ꯂꯩꯔꯝꯒꯅꯤ꯫ ꯑꯩꯈꯣꯏꯅ ꯁꯤꯗꯒꯤ ꯑꯃꯨꯛ ꯈꯨꯟꯖꯥꯎ ꯆꯦꯟꯅꯤ, ꯁꯟꯖꯦꯟꯕꯝꯗ ꯑꯃꯨꯛ ꯆꯦꯟꯅꯤ, X Y X ꯂꯧꯁꯤꯟꯈ꯭ꯔꯒꯗꯤ ꯑꯩꯈꯣꯏꯁꯤ ꯏꯝꯐꯥꯜꯗ ꯂꯣꯏꯅ ꯍꯤꯡꯕꯗ, ꯏꯝꯐꯥꯜꯗ ꯂꯣꯏꯅ ꯑꯃꯨꯛꯀ ꯕꯣꯝ ꯀꯥꯞꯁꯤꯜꯂꯒ ꯁꯤꯗꯧꯔꯛꯇꯦ꯫ ꯑꯩꯈꯣꯏ ꯂꯥꯟ ꯊꯦꯡꯅꯒꯦ ꯍꯥꯏꯅ ꯊꯦꯡꯅ ꯂꯩꯔꯤ꯫ ꯑꯗꯨꯕꯨ ꯑꯩꯈꯣꯏ ꯃꯅꯤꯄꯨꯔꯒꯤ ꯑꯏꯕꯁꯤꯡ, ꯑꯩꯈꯣꯏꯒꯤꯗꯃꯛꯇ ꯏꯆꯤꯜ ꯏꯅꯥꯎ ꯃꯩꯇꯩ ꯐꯨꯔꯨꯞꯀꯤ ꯂꯩꯔꯤ ꯍꯥꯏꯅ ꯈꯨꯗꯤꯡꯃꯛꯄꯨ ꯑꯩꯅ ꯈꯨꯗꯣꯜ ꯈꯨꯗꯣꯜꯅ ꯊꯥꯒꯠꯆꯔꯤ꯫ ꯃꯁꯤꯒꯤꯗꯃꯛꯇ ꯑꯩꯈꯣꯏꯅ ꯁꯤꯡꯉꯔꯣꯏꯗꯕ ꯂꯃꯟ ꯑꯃ ꯇꯣꯟꯁꯤꯟꯖꯔꯦ ꯍꯥꯏꯅ ꯊꯝꯖꯕ ꯋꯥꯐꯝꯁꯤ ꯇꯧꯔꯒ ꯑꯩ ꯃꯇꯥꯡꯁꯤꯗ ꯇꯦꯟꯁꯤꯟꯖꯔꯒꯦ꯫ ꯑꯉꯣꯝ ꯅꯣꯔꯦꯟ ꯀꯨꯃꯥꯔ꯫ ꯏꯃꯥ ꯏꯕꯦꯟꯗꯤ ꯌꯥꯝꯕꯅꯦ, ꯑꯗꯨꯗ ꯅꯝꯕꯔ ꯑꯝꯇ 897 ꯂꯝꯁꯦ ꯌꯥꯝ ꯅꯨꯡꯁꯤꯕꯅꯦ ꯑꯩꯈꯣꯏ ꯂꯝꯁꯦ꯫ ꯁꯤꯡꯗꯥ꯫ ꯑꯗꯨ ꯁꯤꯡꯗꯥꯁꯦ ꯑꯩꯈꯣꯏ ꯚꯤꯂꯦꯖ, ꯀꯗꯥꯡꯕꯜ ꯍꯥꯏꯕ ꯚꯤꯂꯦꯖꯁꯤꯗꯩꯗ ꯂꯩꯖꯕꯅꯤ꯫ ꯑꯗꯨꯒ ꯚꯤꯂꯦꯖ ꯅꯝꯕꯔ 56ꯀꯤ ꯃꯈꯥꯗ꯫ ꯑꯗ ꯑꯩꯈꯣꯏꯅ ꯁꯤꯡꯗꯥ ꯍꯥꯏꯔꯤꯁꯤꯅ ꯀꯗꯥꯡꯕꯜ ꯄꯥꯔꯠ 1ꯁꯤꯕꯨ ꯁꯤꯡꯗꯥ ꯀꯧꯏ꯫ ꯌꯥꯔꯦ, ꯌꯥꯔꯕꯣ? ꯀꯩꯒꯤꯅꯣ? ꯃꯃꯥꯡꯂꯣꯝꯗ ꯂꯩ꯫ ꯁꯤꯡꯗꯥ, ꯀꯗꯥꯡꯕꯜ ꯄꯥꯔꯠ 1 ꯍꯥꯏꯁꯤꯅ ꯁꯤꯡꯗꯥ, ꯁꯤꯡꯗꯥ, ꯅꯪꯁꯨ ꯁꯤꯡꯗꯥ ꯑꯗꯨꯝ ꯍꯥꯏꯕꯤꯔꯣ, ꯁꯤꯡꯗꯥꯁꯦ꯫ ꯍꯥꯏꯔꯤꯕ ꯁꯤꯗꯩꯗ ꯑꯩꯈꯣꯏ ꯄꯟꯁꯤ ꯉꯥꯛꯑꯒ ꯂꯩꯖꯕꯅꯤ꯫ ꯑꯩꯈꯣꯏꯅ ꯉꯥꯛꯏꯕ ꯀꯩꯗꯧꯕ ꯄꯟꯁꯤ ꯍꯦꯛ ꯀꯥꯏꯔꯛꯑꯒꯗꯤ ꯃꯊꯪ ꯃꯊꯪ ꯈꯨꯗꯣꯡꯊꯤꯕ ꯊꯣꯛꯂꯛꯀꯅꯤ ꯍꯥꯏꯕꯒꯤꯗꯃꯛꯇ ꯆꯦꯟꯗꯈꯩ ꯉꯥꯛꯆꯕ ꯑꯗꯨꯝꯕ ꯄꯟ ꯃꯈꯜꯅꯤ ꯍꯥꯏꯕꯗꯨꯃ ꯑꯗꯨꯃ ꯊꯝꯖꯒꯦ꯫ ꯑꯗꯨꯅ ꯔꯥꯏꯇꯔꯁ ꯑꯣꯐ ꯃꯅꯤꯄꯨꯔꯒꯤ ꯃꯥꯏꯀꯩꯗꯒꯤ ꯂꯦꯡꯕꯤꯔꯛꯏꯕ, ꯂꯦꯡꯕꯤꯔꯛꯏꯕꯤ ꯄꯨꯟꯁꯤꯟꯁꯤ ꯑꯩꯈꯣꯏ ꯍꯥꯏꯕ ꯌꯥꯝꯅ ꯁꯤꯒꯨꯝꯕ ꯃꯅꯨꯡꯒꯤ ꯋꯥꯍꯟꯊꯣꯛ ꯌꯥꯝꯅ ꯆꯦꯟꯕ ꯑꯁꯤꯒꯨꯝꯕ ꯇꯥꯏꯇꯜ ꯑꯃꯈꯛ ꯊꯣꯟꯕꯤꯔꯒ ꯂꯦꯡꯕꯤꯔꯛꯏꯕꯁꯤ ꯇꯔꯥꯝ ꯇꯔꯥꯝ ꯑꯣꯛꯆꯕꯒ ꯂꯣꯏꯅꯅ ꯍꯥꯏꯔꯤꯕ ꯔꯥꯏꯇꯔꯁ ꯑꯣꯐ ꯃꯅꯤꯄꯨꯔꯒꯤ ꯃꯥꯏꯀꯩꯗꯒꯤ ꯋꯥꯍꯩ 5, 10ꯗ ꯐꯣꯡꯗꯣꯛꯄꯤꯗꯨꯅ ꯃꯌꯥꯝꯁꯤꯕꯨ ꯃꯤꯠ ꯅꯥꯀꯣꯡ ꯑꯣꯏꯅꯕꯒꯤꯗꯃꯛꯇ ꯋꯥꯍꯩ 5, 10ꯗꯪ ꯐꯣꯡꯗꯣꯛꯄꯤꯅꯕ ꯅꯤꯡꯁꯤꯡꯖꯔꯤ꯫ ꯍꯧꯖꯤꯛ ꯆꯠꯊꯔꯤꯕ ꯂꯥꯟ ꯑꯁꯤꯒ ꯃꯔꯤ ꯂꯩꯅꯅ ꯐꯣꯡꯗꯣꯛꯄꯤꯅꯕꯒꯤꯗꯃꯛꯇ ꯑꯁꯤ ꯂꯩꯔꯥꯡ ꯃꯥꯏꯀꯩꯗꯒꯤ ꯀꯧꯁꯤꯟꯖꯔꯤ꯫ ꯏꯔꯝꯗꯝ ꯉꯁꯤꯒꯤ ꯅꯨꯡꯁꯤꯖꯔꯕ ꯃꯔꯨꯞ ꯃꯄꯥꯡ ꯑꯍꯜ ꯂꯃꯟ, ꯑꯗꯨꯒ ꯂꯦꯡꯁꯤꯟꯕꯤꯔꯤꯕ ꯕꯣꯔꯗꯔ ꯏꯟ ꯏꯝꯐꯥꯜ ꯋꯦꯁ, ꯁꯤꯅ ꯈ꯭ꯋꯥꯏ ꯂꯥꯁ ꯑꯣꯏꯗꯣꯏꯅꯦꯕ ꯁꯤꯒꯤꯁꯦ꯫ ꯑꯗꯨꯒ ꯀꯦꯟꯗ꯭ꯔꯅ ꯁꯦꯛꯃꯥꯏꯖꯦꯟ ꯑꯣꯏꯒꯗꯕ꯫ Household 165 and total population 675. ꯁꯤꯒꯤ ꯃꯅꯨꯡꯗ 260, 61, 62ꯁꯦ ꯑꯥꯎꯠ ꯑꯣꯐ ꯁ꯭ꯇꯦꯁꯟ ꯑꯣꯏ꯫ ꯀꯔꯤꯒꯤꯅꯣ ꯍꯥꯏꯔꯒ ꯁꯤꯒꯤ ꯖꯒꯥꯁꯤ ꯄꯦꯔꯥꯃꯤꯂꯤꯇꯔꯤ ꯊꯕꯛ ꯇꯧꯕ ꯑꯌꯥꯝꯕ ꯑꯣꯏ, ꯑꯗꯨ ꯀꯝꯄꯅꯤ ꯊꯕꯛ ꯇꯧꯕ ꯌꯥꯎꯈ꯭ꯔꯒ ꯂꯦꯝꯍꯧꯔꯤꯕ ꯑꯩꯈꯣꯏ 400, 295, 400 ꯁꯨꯃꯥꯏꯅ ꯂꯩ, ꯑꯉꯥꯡ ꯅꯨꯄꯤ ꯄꯥꯔꯒ꯫ ꯑꯗꯣ ꯁꯤꯒꯤ ꯃꯅꯨꯡꯁꯤꯗ ꯑꯩꯈꯣꯏꯒꯤ ꯂꯩꯔꯤꯕ ꯏꯄꯥ ꯏꯄꯜ ꯑꯗꯨꯒ ꯏꯃꯥ ꯏꯕꯦꯜꯁꯤꯡ ꯑꯗꯨꯒ ꯑꯩꯈꯣꯏꯒꯤ ꯚꯣꯂꯟꯇꯤꯌꯔꯁꯤꯡ ꯂꯩꯔꯤꯕꯁꯤꯡꯒꯤ ꯑꯩꯈꯣꯏꯒꯤ ꯀꯦꯇꯦꯒꯣꯔꯤ ꯑꯍꯨꯝ ꯊꯣꯛꯅ ꯈꯥꯏꯗꯣꯛꯑꯒ ꯑꯩꯈꯣꯏ ꯍꯧꯖꯤꯛꯁꯦ ꯂꯥꯟꯕꯨꯡꯁꯤꯒꯤ ꯄꯜꯁꯤ ꯉꯥꯛꯏ꯫ ꯑꯗꯣ ꯀꯔꯝꯍꯥꯏꯅ ꯉꯥꯛꯀꯦ ꯍꯥꯏꯕ ꯃꯇꯝꯗ ꯑꯩ ꯍꯥꯟꯅ ꯏꯁꯥꯁꯦ SSBꯗ ꯂꯩꯖꯔꯝꯕꯅꯦ ꯑꯩꯁꯦ꯫ ꯑꯗꯨꯅ ꯃꯔꯝ ꯑꯣꯏꯔꯀꯥꯟꯗ ꯈꯨꯜꯁꯤꯒꯤ ꯑꯋꯥ ꯑꯅꯥꯁꯤꯒꯤ ꯑꯌꯥꯝꯕ ꯃꯇꯝꯁꯦ ꯑꯩꯈꯣꯏꯁꯦ ꯌꯥꯝꯅ ꯂꯩꯔꯤꯕ ꯃꯤ ꯌꯥꯝꯖꯗ꯭ꯔꯒꯁꯨ, ꯈꯨꯜ ꯄꯤꯛꯆꯔꯒꯁꯨ ꯑꯩꯈꯣꯏꯁꯦ ꯌꯥꯝꯅ ꯀꯣꯑꯣꯔꯗꯤꯅꯦꯠ ꯇꯧꯔꯒ ꯑꯩꯈꯣꯏꯁꯦ ꯇꯥꯏ ꯑꯞ ꯇꯧꯔꯒ ꯑꯩꯈꯣꯏꯒꯤ ꯂꯣꯏꯖꯤꯡ ꯂꯣꯌꯥꯗ ꯂꯩꯔꯤꯕ ꯑꯩꯈꯣꯏꯁꯦ ꯅꯣꯡꯃ ꯅꯠꯇ꯭ꯔꯒ ꯅꯣꯡꯃꯗꯤ ꯁꯣꯏꯔꯔꯣꯏ ꯍꯥꯏꯕꯒꯤ ꯋꯥꯈꯜꯂꯣꯟꯗ ꯂꯥꯁ 6 ꯌꯔꯁꯀꯤ ꯃꯃꯥꯡ ꯍꯧꯈꯤꯕꯁꯤꯗ ꯑꯩꯈꯣꯏꯅ ꯑꯩꯈꯣꯏꯒꯤ ꯑꯣꯏꯕ ꯚꯣꯂꯟꯇꯤꯌꯔ ꯈꯔ ꯑꯩꯈꯣꯏꯅ ꯁꯦꯝꯒꯠꯆꯩ꯫ ꯁꯦꯝꯒꯠꯂꯤꯕ ꯚꯣꯂꯟꯇꯤꯌꯔꯁꯤ ꯀꯩꯅꯣ ꯍꯥꯏꯔꯒ ꯀ꯭ꯂꯕ ꯑꯣꯏꯅ ꯁꯨꯝ ꯂꯩꯖꯕꯅꯦꯀꯣ ꯃꯁꯤꯗ꯫ ꯑꯗꯣ ꯑꯩꯈꯣꯏꯒꯤ ꯊꯧꯗꯥꯡꯁꯦ ꯀꯔꯤꯅꯣ ꯍꯥꯏꯔꯒ ꯄꯨꯟꯕ, ꯄꯨꯟꯁꯤꯟꯕꯁꯤꯅ ꯑꯩꯈꯣꯏꯒꯤ ꯄꯥꯡꯒꯜ ꯑꯣꯏꯒꯗꯕꯅꯤ ꯍꯥꯏꯅ ꯉꯁꯤ ꯄꯨꯟꯁꯤꯁꯦ ꯑꯩꯈꯣꯏꯅ ꯉꯁꯤ ꯂꯥꯛꯄꯤꯔꯤꯁꯦ ꯆꯞ ꯃꯥꯟꯅꯔꯛꯀꯗꯣꯏꯅꯤꯀꯣ꯫ ꯃꯁꯤꯒꯤ ꯄꯨꯜꯍꯧꯗ꯭ꯔꯒꯗꯤ ꯑꯩꯈꯣꯏꯁꯦ ꯆꯤꯡꯌꯥꯗ ꯂꯩꯔꯤꯕ